ꯍꯦꯜꯂꯣ ꯃꯌꯥꯝ, ꯃꯌꯥꯝ ꯑꯃ ꯕꯤꯕꯦꯀꯥꯅꯟꯗ ꯔꯣꯗꯇ ꯍꯣꯂꯤ ꯁꯥꯟꯅꯕ ꯂꯥꯛꯏꯕ꯫ ꯃꯌꯥꯝ ꯕꯤꯕꯦꯀꯥꯅꯟꯗ ꯔꯣꯗꯇ ꯍꯣꯂꯤ ꯁꯥꯟꯅꯕ ꯂꯥꯛꯏ꯫ ꯑꯩ ꯏꯆꯥꯁꯤꯡ ꯄꯨꯔꯒ ꯂꯥꯛꯏ꯫ ꯉꯥꯏꯈꯣ, ꯉꯥꯏꯈꯣ, ꯉꯥꯏꯈꯣ꯫ ꯍꯦꯄꯤ ꯍꯣꯂꯤ! ꯑꯩꯗꯤ ꯇꯩꯕꯤꯗꯔꯦ꯫ ꯍꯦꯄꯤ ꯍꯣꯂꯤ! ꯑꯁꯤ, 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 ꯑꯁꯤ꯫ ꯑꯣꯏꯃꯥ, ꯁꯤꯒ ꯂꯥꯛꯄꯗꯩ ꯈꯪꯅꯕ ꯃꯤ ꯉꯥꯛꯇ ꯄꯤꯛ ꯊꯜꯂꯦꯅꯦ꯫ ꯍꯦꯄꯤ ꯍꯣꯂꯤ! ꯃꯥꯏꯒꯁꯦ ꯄꯨꯡꯂꯥꯡ ꯂꯥꯡꯉꯦ ꯅꯪꯕꯣ꯫ ꯑꯩꯉꯣꯟꯗ ꯌꯦꯡꯕꯗꯣ, ꯃꯥ ꯌꯦꯡꯉꯦꯕ꯫ ꯃꯣꯕꯥꯏꯜꯗ ꯎꯕ꯭ꯔꯣ? ꯃꯣꯕꯥꯏꯜꯗ ꯎꯕ꯭ꯔꯣ? ꯑꯟꯇꯤ ꯃꯣꯕꯥꯏꯜꯗ ꯁꯦ, ꯎꯕ꯭ꯔꯣ? ꯁꯦ, ꯁꯦ, ꯁꯦ꯫ ꯍꯥꯏꯔꯣ, ꯍꯥꯏꯔꯣ꯫ ꯍꯥꯏ, ꯍꯥꯏꯔꯣ꯫ ꯑꯟꯇꯤꯅ ꯎꯈ꯭ꯔꯦ ꯍꯥꯏꯔꯣ꯫ ꯃꯥ ꯅꯨꯡꯇꯤꯒꯤ ꯌꯦꯡꯉꯤꯌꯦ꯫ ꯑꯩ ꯇꯩꯕꯤꯔꯔꯣꯏ, ꯑꯍꯟ꯫ ꯇꯩꯔꯧꯔꯥ? ꯌꯥꯔꯦ, ꯏꯕꯦꯝꯃ꯫ ꯈꯤꯇꯪ ꯇꯩꯕꯤꯒꯦ꯫ ꯍꯦꯄꯤ ꯍꯣꯂꯤ, ꯅꯦꯅꯦ꯫ ꯌꯥꯔꯦ, ꯌꯥꯔꯦ꯫ ꯑꯗꯨ ꯑꯃꯁꯨ ꯂꯩꯔꯤꯕꯣ? ꯑꯩ ꯈꯪꯒꯨꯝ ꯇꯧꯔꯦ꯫ ꯇꯩꯐꯝ ꯂꯩꯔꯤꯕꯅꯦ꯫ ꯃꯤ ꯇꯧꯁꯜꯂꯨ, ꯃꯤ ꯇꯧꯁꯜꯂꯨ꯫ ꯍꯦꯄꯤ ꯍꯣꯂꯤ꯫ ꯌꯥꯝ ꯇꯩꯔꯣꯏ꯫ ꯄꯨꯟꯁꯤꯔꯣꯏꯅꯦ꯫ ꯆꯦ, ꯆꯦ, ꯆꯦ꯫ ꯀꯁꯥꯔ ꯅꯤꯉꯣꯜ꯫ ꯀꯁꯥꯔ ꯅꯤꯉꯣꯜ꯫ ꯈꯪꯉꯕ? ꯈꯪꯉꯕ? ꯍꯥ? ꯇꯔꯥꯄꯨꯔꯗ꯫ ꯇꯔꯥꯄꯨꯔꯗ ꯑꯉꯥꯡꯁꯤꯡ ꯁꯥꯟꯅꯍꯟꯒꯦ ꯂꯥꯛꯏꯕꯅꯦ꯫ ꯑꯩꯁꯨ ꯉꯍꯥꯟ ꯆꯥꯎꯊꯣꯛꯑꯦ ꯃꯣꯏꯒ ꯂꯣꯏꯅꯅ꯫ ꯅꯠꯇꯦ, ꯕꯣꯟ ꯇꯦꯔꯥꯄꯨꯔꯒꯤ꯫ ꯕꯣꯟ ꯇꯦꯔꯥꯄꯨꯔ꯫ ꯃꯌꯥꯝ ꯑꯩꯈꯣꯏꯁꯦ ꯃꯤ ꯀꯣꯏꯊꯤ ꯊꯤꯔꯤꯑꯕ, ꯑꯐꯪ ꯑꯐꯪ ꯃꯤ ꯇꯩꯗꯣꯔꯤꯃꯤ꯫ ꯃꯌꯥꯡ ꯐꯪꯉꯦ, ꯃꯌꯥꯡ ꯇꯩꯕꯤ꯫ ꯃꯌꯥꯡꯁꯨ ꯇꯩꯗꯣꯔꯤꯃꯤ ꯉꯁꯤ꯫ ꯇꯩꯊꯣꯛꯀꯅꯨ, ꯃꯤꯅ ꯇꯩꯁꯟꯒꯅꯤ꯫ ꯉꯥꯏꯈꯣ, ꯉꯥꯏꯈꯣ꯫ ꯃꯖꯥꯃꯤꯅꯦ ꯅꯪ ꯇꯩꯗꯣ꯫ ꯍꯦꯄꯤ ꯍꯣꯂꯤ꯫ ꯍꯣꯗꯦ ꯍꯣꯗꯦꯒ ꯐꯠꯇꯕꯒꯤ ꯂꯩ꯫ ꯀꯩꯁꯨꯝ ꯀꯥꯏꯗꯦ, ꯍꯣꯂꯤꯅꯤ꯫ ꯇꯩꯔꯣꯏꯗ꯭ꯔꯣ ꯑꯩꯉꯣꯟꯗ? ꯇꯩꯍꯜꯂꯤꯕ꯫ ꯊꯥꯖꯕ꯭ꯔꯥ ꯁꯤꯒ ꯂꯥꯛꯏꯁꯦ? ꯊꯥꯖꯗꯦ꯫ ꯂꯥꯛꯄ ꯃꯤꯅ ꯊꯥꯖꯗꯦ꯫ ꯑꯩ ꯆꯠꯂꯔꯣꯏꯒꯦꯗ꯫ ꯑꯩ ꯆꯠꯁꯤ ꯂꯥꯛꯑꯣ꯫ ꯇꯧ ꯌꯦꯡꯉꯨꯅꯦ꯫ ꯃꯤ ꯁꯨꯔꯕꯣ? ꯃꯃꯥꯏꯒ ꯀꯔꯤ ꯎꯗꯦ꯫ ꯑꯥꯕꯤꯅ ꯂꯣꯏ ꯄꯨꯔꯕ ꯀꯅꯥꯅꯣ ꯃꯁꯛ ꯈꯪꯉꯣꯏ꯫ ꯖꯣꯝ ꯀꯥꯜꯂꯛꯀꯅꯤ ꯑꯗꯨ꯫ ꯁꯤꯒꯩꯁꯤꯒ ꯆꯦꯅꯦꯜ ꯍꯥꯡꯕꯁꯨ ꯌꯥꯎꯕꯅꯤ ꯃꯌꯥꯝ꯫ ꯈꯪꯕ ꯂꯩꯔꯗꯤ ꯁꯕꯁꯀ꯭ꯔꯥꯏꯕ ꯇꯧꯁꯟꯕꯤꯔꯝꯃꯨ꯫ ꯀꯅꯥ ꯀꯅꯥ ꯄꯥꯏ? ꯔꯕꯤꯇꯥ ꯄꯥꯏ, ꯑꯗꯨꯒꯩꯗꯤ ꯀꯥꯅꯣꯟ꯫ ꯑꯗꯩꯗꯤ ꯑꯇꯩꯗꯤ꯫ ꯃꯃꯤꯡꯗꯣ ꯀꯩ ꯀꯩ ꯍꯥꯏꯕ? ꯂꯛꯀꯤꯇꯣꯟ, ꯂꯛꯀꯤꯇꯣꯟ꯫ ꯇꯥꯅꯤꯌꯥ ꯁꯤꯡꯍ ꯍꯥꯏꯅ ꯂꯩꯕꯅꯤ꯫ ꯑꯃꯅ ꯀꯩ ꯍꯥꯏꯒꯦ? ꯏꯆꯦꯒꯤ ꯃꯃꯤꯡꯗꯣ? ꯂꯛꯀꯤꯇꯣꯝꯕꯤ꯫ ꯀꯥꯅꯣꯟ ꯃꯂꯥ꯫ ꯀꯥꯅꯣꯟ ꯃꯂꯥ꯫ ꯑꯣ, ꯈꯨꯗꯣꯞꯕꯦ ꯅꯥꯆꯣꯝ ꯍꯥꯏꯅꯁꯨ ꯂꯩꯕꯅꯦ꯫ ꯃꯣꯏꯒꯤ ꯂꯤꯡꯗꯣ ꯑꯗꯨꯝ ꯍꯥꯞꯆꯔꯝꯒꯦ, ꯑꯗꯣ ꯃꯌꯥꯝ ꯆꯪꯉꯒ ꯑꯗꯨꯝ ꯌꯦꯡꯕꯤꯌꯨ꯫ ꯑꯩꯈꯣꯏ ꯚꯥꯏꯅꯤ꯫ ꯑꯩꯈꯣꯏ ꯚꯥꯏꯁꯤꯗꯤ ꯃꯥꯗꯤ ꯈꯪꯗꯦ꯫ ꯄꯩꯁꯥ ꯀꯌꯥꯝ ꯍꯥꯞꯀꯅꯤ? ꯀꯩꯅꯣꯗꯤ ꯀꯔꯤ? ꯑꯩꯈꯣꯏꯁꯨ ꯆꯠꯂꯨ꯫ ꯂꯨꯄꯥ 50ꯗꯪ ꯍꯥꯞꯀꯅꯤ ꯍꯥꯏꯌꯦ꯫ ꯆꯠꯂꯨ ꯆꯠꯂꯨ꯫ ꯌꯥꯝ ꯀꯟꯖꯨꯁꯅꯦ꯫ ꯌꯥꯔꯦ꯫ ꯑꯩꯈꯣꯏꯁꯨ ꯆꯠꯂꯨ ꯈꯪꯗꯤ ꯍꯥꯏꯔꯤꯕ꯫ ꯈꯪꯅꯗꯦꯀꯣ꯫ ꯑꯁꯤ ꯌꯥꯝꯕꯁꯦ ꯑꯩ ꯈꯪꯗꯤ ꯈꯪꯅꯗꯦ, ꯑꯗꯨꯃꯛꯄꯨ ꯍꯦꯄꯤ ꯍꯣꯂꯤꯅꯤ꯫ ꯍꯦꯄꯤ ꯍꯣꯂꯤ꯫ ꯑꯩ ꯒꯥꯔꯤ ꯊꯠꯄ ꯌꯥꯏꯅ, ꯁꯤ ꯒꯥꯔꯤꯁꯦ ꯊꯠꯂꯁꯤ꯫ ꯌꯥꯝ ꯅꯠꯇꯦ꯫ ꯁꯤ ꯒꯥꯔꯤꯁꯦ ꯊꯠꯂꯁꯤ꯫ ꯕꯤꯈꯥꯔꯤꯕ? ꯑꯩꯈꯣꯏ ꯚꯥꯏꯅꯤ ꯃꯌꯥꯝ꯫ ꯑꯩꯈꯣꯏꯁꯨ ꯆꯠ ꯌꯥꯗ꯭ꯔꯦꯕ? ꯑꯩꯈꯣꯏꯁꯨ ꯆꯠꯂꯒ ꯔꯣꯡꯒ ꯇꯩꯔꯝꯃꯨꯗ꯭ꯔꯥ? ꯖꯣꯏꯟꯇꯣ ꯂꯩꯕꯗꯣ꯫ ꯑꯗꯨꯅꯦ ꯑꯩꯅ ꯍꯥꯏꯔꯤꯗꯣ꯫ ꯁꯨꯚꯥ, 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 ꯁꯨꯚꯥ꯫ ꯑꯗꯨꯅꯦ ꯑꯩꯅ ꯍꯥꯏꯗꯣ, ꯑꯗꯨꯋꯥꯏꯗ ꯆꯠꯁꯦ ꯍꯥꯏꯅ ꯍꯥꯏꯗꯣ꯫ ꯆꯥꯟꯃꯔꯤ ꯔꯣꯗꯇ ꯑꯩꯈꯣꯏ ꯏꯃꯥꯟꯅꯕꯤ ꯑꯃ ꯂꯩ꯫ ꯑꯩꯈꯣꯏ ꯑꯉꯥꯡꯁꯤꯡ ꯀꯩꯅꯣꯒꯤ ꯚꯔꯥꯗ꯫ ꯆꯥꯟꯃꯔꯤ ꯔꯣꯗꯅꯦ, ꯀꯩꯅꯣꯒꯤ ꯕꯥꯕꯨꯒꯤ ꯃꯧꯗꯣ꯫ ꯕꯥꯕꯨꯒꯤ ꯃꯧꯗꯣ꯫ ꯀꯩꯅꯣꯝ RK ꯑꯃꯈꯛꯀꯤ, RK ꯑꯃꯈꯛꯀꯤ ꯌꯨꯝꯗ ꯂꯩꯕꯗꯣ, ꯒꯣꯄꯥꯜ ꯁꯅꯥ꯫ ꯒꯣꯄꯥꯜ ꯁꯅꯥ, ꯃꯃꯤꯡꯗꯣ ꯍꯥꯏꯔꯣ, ꯃꯃꯤꯡꯗꯣ꯫ ꯒꯣꯄꯥꯜ ꯁꯅꯥꯒꯤꯗꯣ ꯅꯠꯇꯦ꯫ ꯑꯩꯈꯣꯏ ꯑꯉꯥꯡ ꯑꯩꯈꯣꯏꯅ ꯑꯃꯗ, ꯃꯣꯏꯅ ꯑꯃꯗ ꯃꯥꯡ ꯇꯥꯔꯦ ꯑꯉꯥꯡꯁꯤꯡꯁꯦ꯫ ꯍꯣꯔꯦꯟꯗꯤ ꯂꯥꯛꯑꯔꯣꯏ꯫ ꯍꯣꯔꯦꯟꯗꯤ ꯂꯥꯛꯑꯔꯣꯏ, ꯕꯤꯈꯥꯅꯤꯕ꯫ ꯗ꯭ꯔꯦꯁ ꯁꯦꯠꯄꯗ ꯀꯩꯅꯣ ꯇꯧ꯫ ꯂꯤꯁꯤꯡ ꯂꯤꯁꯤꯡ ꯀꯥꯏꯅ꯫ ꯃꯔꯤꯅꯤ ꯍꯥꯏꯔ ꯀꯩ ꯅꯨꯃꯤꯠ ꯅꯤꯁꯦ ꯍꯥꯏꯅꯣ, ꯕꯤꯈꯥ? ꯑꯣꯏ, ꯔꯦꯕꯤ, ꯀꯩ ꯅꯨꯃꯤꯠ ꯕꯤꯈꯥ ꯅꯤꯁꯦ ꯍꯥꯏꯅꯣ? ꯑꯩ ꯀꯩꯅꯣꯗ ꯕꯤꯕꯦꯀꯥꯗ ꯂꯩ꯫ ꯁꯨꯂꯟ ꯅꯝꯕꯔꯗ ꯂꯩꯗ ꯂꯩꯌꯦꯕ꯫ ꯍꯌꯦꯡ ꯅꯨꯡꯊꯤꯟ ꯅꯤꯁꯤꯔꯥ? ꯅꯨꯡꯊꯤꯟꯗ꯫ ꯍꯌꯦꯡ꯫ ꯁꯤꯗ ꯑꯃ ꯂꯩꯔꯦ, ꯁꯤꯅ ꯑꯁꯥꯝ ꯔꯥꯏꯐꯜ꯫ ꯍꯥꯡꯆꯤꯠꯅ ꯑꯃꯨꯛ ꯑꯉꯥꯡ ꯑꯦꯛꯖꯥꯝ꯫ ꯃꯥꯅ ꯀꯩꯅꯣ ꯊꯣꯡꯗ꯭ꯔꯒ ꯑꯩꯅ ꯅꯥꯔ ꯑꯗꯣ ꯃꯌꯥꯝ ꯍꯌꯦꯡ ꯑꯃꯨꯛ ꯕꯤꯈꯥ ꯅꯤꯕ ꯆꯠꯀꯅꯤ꯫ ꯑꯩ ꯍꯥꯏꯗꯤ ꯃꯌꯥꯝ ꯕꯤꯖꯦꯇꯥ ꯌꯨꯝꯗ ꯆꯠꯂꯤ꯫ ꯕꯤꯖꯦꯇꯥ ꯍꯥꯏꯅꯅꯦ ꯕꯣꯟꯇꯦꯔꯥ ꯀꯣꯂꯥꯁꯤꯅꯥ ꯍꯥꯏ ꯅꯠꯇ꯭ꯔꯥ? ꯀꯣꯂꯥꯁꯤꯅꯥꯒꯤ ꯅꯨꯄꯤ ꯑꯃ ꯂꯩꯌꯦꯕ, ꯑꯗꯣ ꯃꯣꯏꯗ ꯆꯠꯂꯤ꯫ ꯍꯣꯏ, ꯑꯩꯅ ꯑꯃꯨꯛ ꯁꯥꯊꯤꯔꯤꯅꯦ꯫ ꯑꯉꯥꯎꯕꯤ ꯑꯗꯨꯃꯥꯏꯅ ꯇꯧꯈ꯭ꯔꯦꯅꯦ ꯑꯩꯗꯤ꯫ ꯑꯝꯇ ꯇꯩꯔꯣ꯫ ꯃꯃꯥ, ꯑꯩ ꯁꯤꯔꯦꯅꯦ꯫ ꯑꯩꯈꯣꯏꯁꯨ ꯇꯩꯔꯣꯗꯣ꯫ ꯅꯪ ꯃꯄꯥꯟꯗ ꯁꯤꯔꯤꯅꯦ ꯏꯃꯨꯡꯗ ꯂꯥꯎ꯫ ꯑꯣ, ꯅꯣꯏꯁꯦ ꯀꯩꯅꯣꯅꯦ, ꯄ꯭ꯔꯇꯤꯚꯥ ꯍꯣꯏ ꯂꯩꯔꯝꯕ ꯔꯨꯝꯗꯨꯅꯤꯅꯦ꯫ ꯅꯤꯕꯦꯗꯥ ꯒꯥꯎꯗꯒꯤ ꯍꯋꯥ ꯍꯋꯥ ꯂꯥꯛꯑꯅꯤ꯫ ꯑꯁꯤꯒꯤꯁꯤꯅ ꯆꯥꯟꯃꯥꯔꯤ ꯔꯣꯗ ꯍꯥꯏꯗꯣ꯫ ꯆꯥꯟꯃꯥꯔꯤ ꯔꯣꯗ ꯍꯥꯏꯗꯨꯅꯤ ꯁ꯭ꯋꯥꯏꯁꯦ꯫ ꯍꯥꯏꯔꯧꯅꯦ꯫ Happy Holi, happy Holi. Happy Holi. Same to you. ꯌꯥꯔꯦ, ꯌꯥꯔꯦ, ꯌꯥꯔꯦ꯫ ꯑꯣ꯫ ꯚꯤꯗꯤꯑꯣ ꯅꯥꯏꯅ ꯑꯣꯕꯁꯇꯥ ꯂꯣꯏꯔꯦ꯫ ꯆꯨꯅꯤꯒꯁꯦ ꯑꯃꯣꯠꯄꯁꯨ ꯀꯥꯏꯅꯕꯁꯦ ꯀꯥꯏꯅꯔꯛꯏꯁꯦ꯫ ꯄꯤꯁꯨꯝꯒ ꯈꯔꯒ ꯌꯥꯎꯗꯕꯁꯦ ꯑꯃꯨꯛ ꯌꯥꯎꯗ꯭ꯔꯦ ꯍꯥꯏꯕ꯫ ꯑꯩꯅ, "ꯑꯩ ꯉꯁꯤ ꯍꯣꯂꯤꯁꯦ ꯈꯔ ꯀꯦꯈꯤꯒꯦꯅꯦ" ꯍꯥꯏꯅ꯫ ꯕꯤꯖꯦꯇꯥ, ꯔꯦꯕꯤꯒꯤ ꯉꯛꯁꯝ ꯉꯧꯔꯤ꯫ ꯑꯁꯤꯅ ꯃꯥꯃꯣ ꯒꯣꯄꯥꯜ ꯁꯅꯥꯒꯤ ꯌꯨꯝꯗ꯫ ꯃꯌꯥꯝ ꯑꯩꯈꯣꯏ ꯕꯤꯕꯦꯀꯥꯅꯟꯗ ꯔꯣꯗꯇ ꯆꯠꯂꯤꯅꯤ ꯍꯧꯖꯤꯛ꯫ ꯃꯤ ꯀꯣꯏꯊꯤ ꯊꯤꯔꯒꯅꯦ ꯇꯩꯕ ꯍꯥꯏꯗꯨꯅꯦ ꯑꯩꯈꯣꯏ ꯉꯁꯤ ꯑꯥꯕꯤ ꯈꯨꯇꯩꯁꯦ꯫ ꯑꯁꯤꯅ 16 ꯅꯝꯕꯔ ꯒꯂꯤꯅꯤ꯫ ꯑꯩꯈꯣꯏ ꯈꯨꯟꯌꯥꯝꯁꯨ ꯂꯩ꯫ ꯀꯣꯛꯇ ꯇꯩꯅꯨꯀꯣ, ꯃꯃꯥꯏꯗ ꯇꯩꯅꯨ꯫ ꯍꯣꯏ, ꯗꯥꯀꯣ, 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 ꯖꯥꯝꯅꯨ, ꯖꯥꯝꯅꯨ꯫ ꯁꯅꯥ, ꯁꯅꯥ, ꯅꯤꯅꯦ ꯇꯩꯔꯣ, ꯍꯦꯄꯤ ꯍꯣꯂꯤ꯫ ꯍꯦꯄꯤ ꯍꯣꯂꯤ, ꯍꯦꯄꯤ ꯍꯣꯂꯤ꯫ ꯅꯨꯡꯁꯤꯗ꯭ꯔꯥ ꯌꯦꯡꯉꯨ꯫ ꯑꯩ ꯆꯪꯕ ꯀꯥꯟꯗ꯫ ꯍꯦꯄꯤ ꯍꯣꯂꯤ꯫ ꯆꯟꯗ꯭ꯔꯕꯇꯤꯗꯣ꯫ ꯅꯪꯁꯨ ꯈꯪꯗꯧꯔꯦ꯫ ꯀꯅꯥꯅꯣ? ꯑꯩ ꯕꯥꯔꯃꯨꯅꯤꯒꯤ ꯅꯣꯏꯗ ꯈꯪꯕ꯭ꯔꯥ? ꯍꯥ? ꯕꯥꯔꯃꯨꯅꯤꯒꯤꯅꯦꯕ꯫ ꯕꯥꯔꯃꯨꯅꯤ, ꯅꯣꯏ ꯆꯤꯆꯦ ꯃꯅꯥꯛꯀꯤ꯫ ꯑꯣ, ꯑꯩ ꯈꯪꯕ꯭ꯔꯣ? ꯈꯪꯉꯤ, ꯈꯪꯉꯤ꯫ ꯆꯪꯈꯔꯦꯅꯦ ꯁꯤꯗ꯫ ꯃꯌꯥꯝ ꯌꯦꯛꯄꯩ ꯃꯤ ꯉꯥꯛꯇ ꯂꯩꯔꯦ꯫ ꯑꯣꯏ ꯃꯥ, ꯁꯤꯅ ꯂꯒꯥꯏꯌꯣ꯫ ꯁꯤꯅ ꯂꯒꯥꯏꯌꯣ꯫ ꯃꯀꯣꯛꯇ ꯇꯩꯁꯜꯂꯦ꯫ ꯃꯀꯣꯛꯇ ꯇꯩꯁꯜꯂꯤ ꯃꯣꯏꯗꯤ꯫ ꯑꯩꯁꯨ ꯃꯀꯣꯛꯇ ꯑꯃ ꯇꯩꯁꯟꯕꯤꯒꯦ ꯇꯧꯔꯤꯅꯦ꯫ ꯑꯁ, ꯁꯤꯅ ꯇꯩꯔꯣ, ꯁꯤꯅ꯫ ꯁꯤꯅ ꯐꯟ ꯇꯩꯔꯣ꯫ ꯏꯃꯥꯏ ꯄꯦꯝꯃ꯫ ꯑꯉꯥꯡꯁꯤꯡ ꯌꯦꯡꯉꯣ ꯃꯌꯥꯝ꯫ ꯏꯁꯤꯡ ꯇꯧꯔꯤꯔꯣ? ꯃꯈꯥꯗꯒꯤ? ꯕꯂꯨꯟ ꯑꯣꯏꯔꯝꯒꯅꯤ꯫ ꯏꯆꯦ, ꯅꯣꯏ ꯇꯧꯔꯣ, ꯑꯩꯈꯣꯏ ꯐꯤ ꯐꯧꯔꯤꯁꯦ꯫ ꯑꯗꯣ ꯆꯠꯂꯁꯤ꯫ ꯅꯆꯥꯅꯨꯄꯤ ꯑꯣꯒꯁꯇꯥ ꯂꯣꯏꯔꯦ꯫ ꯀꯅꯥꯅꯣ ꯀꯃꯥꯏꯅ ꯇꯧꯔꯤꯅꯣꯁꯦ? ꯏꯁꯤꯡꯗꯨꯅ ꯆꯥꯝꯗꯣ, ꯏꯁꯤꯡꯗꯨꯅ꯫ ꯑꯥꯕꯤ ꯈꯔ ꯄꯤꯔꯛꯑꯣ꯫ ꯐꯖꯅ ꯑꯣꯠꯂꯣꯀꯣ꯫ अभी ये पार्टी चला गया। ꯆꯦꯡꯒꯤ ꯀꯃꯥꯏꯅ ꯇꯧꯔꯤꯅꯣ? ꯁꯦꯁ ꯂꯩꯔꯦ꯫ ꯍꯧꯖꯤꯛꯄꯨꯗꯤ ꯈꯪꯉꯦ꯫ ꯀꯩꯅꯣ ꯎꯕ꯭ꯔꯥ? ꯈꯤꯇꯪ ꯅꯛꯁꯜꯂꯣ, ꯈꯤꯇꯪ ꯅꯛꯁꯜꯂꯣ꯫ मेरे से लग क्या रहा है देखना है मेरे को, एक बार क्या हो रहा है। दिखेगा ना? Go! ꯍꯟꯗꯣ! ꯉꯥꯏꯔꯣ, ꯃꯤ ꯂꯩ꯫ ꯎꯕ꯭ꯔꯥ ꯌꯦꯡꯉꯣ꯫ One, two, three. Happy Holi! ꯎꯕ꯭ꯔꯥ? ꯎꯕ꯭ꯔꯥ? ꯎꯗ꯭ꯔꯥ? Happy Holi ꯅ ꯂꯣꯏꯅ ꯃꯤꯅ ꯎꯕ꯭ꯔꯥ? ꯃꯥꯁꯤꯅ? ꯎꯗ꯭ꯔꯥ? ꯕꯥꯏ ꯕꯥꯏ꯫ ꯕꯥꯏ ꯕꯥꯏ꯫ ꯏꯈꯥꯅꯤꯕꯗ ꯍꯥꯏꯔꯣ꯫ ꯍꯣꯔꯦꯟ ꯅꯤꯁꯦ ꯍꯥꯏꯔꯣ, ꯍꯌꯦꯡ ꯅꯤꯁꯦ ꯍꯥꯏꯔꯣ, ꯍꯌꯦꯡ ꯅꯤꯁꯦ ꯍꯥꯏꯔꯣ꯫ ꯍꯌꯦꯡ ꯅꯤꯁꯤꯅ꯫ ꯃꯌꯥꯝ ꯍꯧꯖꯤꯛ ꯌꯨꯝ ꯌꯧꯔꯦ꯫ ꯑꯩꯈꯣꯏ ꯃꯄꯥꯁꯨ ꯑꯥꯏꯁ ꯀ꯭ꯔꯤꯝ ꯂꯩꯕꯤꯔꯦ ꯑꯩꯅ꯫ ꯑꯗꯣ ꯃꯄꯥꯒ ꯑꯩꯒꯒꯤ ꯐꯥꯏꯇꯤꯡ ꯋꯥꯠꯂꯤꯀꯣ꯫ ꯑꯥꯕꯤ ꯇꯩꯒꯗꯕ ꯋꯥꯠꯂꯤ꯫ ꯑꯗꯣ ꯇꯩꯔꯛꯀꯦ ꯃꯌꯥꯝ꯫ ꯃꯥꯒꯤ ꯍꯧꯖꯤꯛ ꯌꯥꯝ ꯐꯖꯅ ꯂꯩꯔꯤ꯫ ꯑꯗꯣ ꯃꯥ ꯆꯥꯛꯁꯨ ꯊꯣꯡꯕꯤꯔꯝꯃꯦꯕ꯫ ꯃꯥ ꯍꯧꯖꯤꯛ ꯌꯥꯝ ꯐꯖꯅ ꯂꯩꯔꯤꯁꯦ꯫ ꯑꯥꯏꯁ ꯀ꯭ꯔꯤꯝꯁꯦ ꯆꯥꯕ ꯂꯣꯏꯔꯀꯥꯟꯗꯅꯦ ꯇꯧꯒꯦꯕ꯫ ꯑꯩꯇ ꯃꯣꯠꯄ ꯍꯧꯅꯗꯦ, ꯃꯥꯁꯨ ꯃꯣꯠꯍꯟꯗꯣꯏꯅꯦ ꯃꯌꯥꯝ꯫ ꯑꯗꯣ ꯍꯧꯖꯤꯛ ꯑꯥꯏꯁ ꯀ꯭ꯔꯤꯝ ꯆꯥꯈꯤꯒꯦ꯫ ꯑꯩ ꯃꯤꯠꯁꯤꯗ ꯎꯕꯅꯦ꯫ ꯑꯇꯩꯒꯤ ꯀꯂꯔ ꯇꯩꯁꯜꯂꯃꯤ ꯃꯤꯠꯇꯨ ꯂꯪꯉꯦ꯫ ꯑꯩꯅ ꯚꯨꯠ ꯃꯥꯜꯂꯦ꯫ ꯉꯥꯏꯈꯣꯅꯦ, ꯅꯨꯄꯥ꯫ ꯍꯦꯄꯤ ꯍꯣꯂꯤ꯫ ꯅꯪꯗꯤ ꯇꯩꯕꯤꯔꯣꯏꯗꯣ? ꯉꯁꯥꯏ ꯅꯣꯡꯉꯥꯜꯂꯛꯄꯗ ꯇꯩꯈꯔꯦ ꯃꯥꯁꯦ꯫ ꯃꯄꯣꯏ ꯑꯣꯏꯅ ꯄꯥꯏꯅ꯫ ꯐꯖꯅ ꯇꯩꯕꯤꯔꯣ꯫ ꯑꯗ ꯃꯌꯥꯝ, ꯉꯁꯤꯒꯤ ꯍꯣꯂꯤ ꯌꯥꯝ ꯅꯨꯡꯉꯥꯏꯈꯔꯦ꯫ ꯑꯔꯣꯏꯕ ꯑꯣꯏꯅ ꯑꯩꯒꯤ ꯅꯨꯄꯥꯗꯁꯨ ꯇꯩꯕꯤꯔꯦ꯫ ꯑꯗꯣ ꯃꯌꯥꯝ ꯉꯔꯥꯡ ꯅꯨꯡꯗꯥꯡꯗꯤꯅꯦ, ꯑꯩꯅ ꯇꯨꯝꯃꯤꯉꯩꯗ, ꯅꯨꯡꯗꯥꯡ ꯇꯨꯝꯃꯤꯉꯩꯗꯅꯦ, ꯄꯨꯡ 12, ꯍꯣꯏꯅꯦ, 12ꯒꯤꯗꯨꯒ ꯑꯣꯏꯇꯥꯏꯀꯣ꯫ ꯑꯗꯣ ꯃꯥꯅ ꯑꯥꯕꯤ ꯇꯩꯁꯜꯂꯛꯏꯕ, "ꯍꯦꯄꯤ ꯍꯣꯂꯤ" ꯍꯥꯏꯅ ꯍꯥꯏꯔ ꯑꯥꯕꯤ ꯇꯩꯁꯜꯂꯛꯏꯕ꯫ ꯑꯗꯣ ꯃꯤꯀꯞ ꯈꯪꯊꯣꯛ ꯊꯣꯛꯄ ꯈꯪꯕ꯭ꯔꯥ? ꯑꯗꯨꯒꯕꯨꯗꯤ ꯑꯗꯨꯝ ꯃꯥꯅ ꯍꯥꯟꯅ ꯇꯩꯈ꯭ꯔꯦꯕ꯫ ꯑꯗꯣ ꯉꯁꯤ ꯅꯣꯡꯉꯥꯜꯂꯒꯗꯤ ꯑꯩ ꯇꯨꯝ ꯍꯧꯒꯠꯂꯛꯄꯩ ꯑꯥꯕꯤ ꯁꯣꯛꯇ꯭ꯔꯤ, ꯁꯣꯛꯑꯦ꯫ ꯑꯉꯥꯡꯁꯤꯡꯗꯕꯨꯗꯤ ꯑꯗꯨꯝ ꯐꯨꯇꯥ ꯑꯃ ꯑꯗꯣ ꯑꯗꯨꯃꯥꯏꯅ ꯑꯗꯨꯝ ꯅꯝꯃꯦꯕꯀꯣ꯫ ꯑꯗꯨꯒꯤ ꯃꯇꯨꯡꯗ ꯑꯩ ꯕꯤꯕꯦꯀꯥꯅꯟꯗ ꯔꯣꯗꯇ ꯆꯠꯂꯦ꯫ ꯑꯉꯥꯡꯁꯤꯡ ꯃꯣꯏ ꯍꯣꯂꯤ ꯁꯥꯟꯅꯒꯅꯤ ꯍꯥꯏꯅ ꯑꯗꯨꯃꯥꯏꯅ ꯇꯧꯗꯅ ꯃꯣꯏ ꯃꯃꯥꯟꯅꯕꯤꯁꯤꯡꯒ ꯁꯥꯟꯅꯒꯅꯤ ꯍꯥꯏꯅ ꯑꯩꯈꯣꯏ ꯆꯠꯂꯦꯕ ꯕꯤꯕꯦꯀꯥꯅꯟꯗ ꯔꯣꯗꯇꯅꯦ꯫ ꯑꯗꯣ ꯃꯌꯥꯝ ꯑꯩꯕꯨꯗꯤ ꯍꯣꯂꯤ ꯁꯥꯟꯅꯕꯒꯤ ꯋꯥꯈꯜ ꯂꯩꯇꯦꯕꯅꯦ, ꯑꯩꯕꯨꯗꯤ ꯑꯗꯨꯝ ꯃꯣꯏ ꯁꯪꯕꯒꯤ ꯑꯣꯏꯅ ꯆꯠꯂꯤꯅꯦꯕ꯫ ꯑꯗꯣ ꯏꯃꯥꯟꯅꯕꯤ ꯃꯌꯥꯝ ꯑꯃ ꯂꯩꯔꯝꯃꯦ, ꯃꯣꯏ ꯃꯌꯥꯝ ꯁꯥꯟꯅꯕꯗꯨꯒꯤꯅꯤꯅꯦ ꯑꯩꯁꯨ ꯌꯥꯎꯔꯦ, ꯁꯥꯟꯅꯔꯛꯑꯦ꯫ ꯑꯗꯣ ꯍꯧꯖꯤꯛ ꯑꯩꯒꯤ ꯐꯤꯕꯝ ꯁꯨꯃꯥꯏꯅ ꯇꯧꯔꯒ ꯂꯥꯛꯑꯦꯕ꯫ ꯑꯗꯨꯅꯤ ꯃꯌꯥꯝ, ꯈꯨꯅꯨꯡꯉꯥꯏ ꯑꯃ ꯆꯥꯗ꯭ꯔꯦ ꯉꯁꯤꯒꯤ ꯍꯣꯂꯤꯁꯦ꯫ ꯑꯗ ꯃꯌꯥꯝ ꯚꯤꯗꯤꯑꯣꯁꯨ ꯁ꯭ꯋꯥꯏꯗ ꯑꯗꯨꯝ ꯂꯣꯏꯁꯤꯜꯂꯒꯦ꯫ ꯑꯗꯣ ꯃꯊꯪꯗꯗꯤ ꯑꯩꯈꯣꯏ ꯌꯥꯎꯁꯪ ꯕꯤꯈꯥꯅꯤꯕ ꯆꯠꯀꯅꯦꯕ, ꯑꯗꯨꯒꯤ ꯕ꯭ꯂꯣꯒ ꯑꯃꯨꯛ ꯉꯥꯏꯕꯤꯔꯝꯃꯣ ꯃꯌꯥꯝ꯫ ꯉꯁꯤꯒꯤ ꯑꯣꯏꯅ ꯃꯇꯥꯡꯁꯤꯗ ꯂꯣꯏꯁꯤꯜꯂꯒꯦ꯫ ꯑꯗꯣ ꯁꯕꯁꯀ꯭ꯔꯥꯏꯕ ꯇꯧꯗꯕ ꯌꯥꯔꯒꯗꯤ ꯁꯕꯁꯀ꯭ꯔꯥꯏꯕ ꯇꯧꯁꯟꯕꯤꯔꯝꯃꯣ꯫ ꯑꯁꯤ ꯍꯥꯏꯔꯒ ꯃꯌꯥꯝ, ꯕꯥꯏ ꯕꯥꯏ꯫